JAC Against the Brutal Killing of ꯀꯣꯔꯤꯃꯌꯨꯝꯒꯤ JACꯒꯤ ꯃꯥꯏꯀꯩꯗꯒꯤ ꯑꯩꯈꯣꯏ ꯑꯣꯅꯔꯦꯕꯜ ꯆꯤꯐ ꯃꯤꯅꯤꯁꯇꯔ ꯑꯃꯗꯤ DGP, SP concern ꯄꯤꯁꯟꯈ꯭ꯔꯦ JACꯒꯤ ꯃꯥꯏꯀꯩꯗꯒꯤ꯫ ꯑꯦꯖ ꯑꯦ CSO ꯑꯩꯈꯣꯏꯒꯤ MCMꯒꯤ ꯃꯥꯏꯀꯩꯗꯒꯤ ꯂꯥꯛꯆꯅꯤꯡꯉꯤꯕ ꯄꯣꯠꯇꯤ, ꯍꯧꯖꯤꯛ ꯃꯤꯍꯥꯠ ꯑꯁꯤꯗ, ꯑꯕꯗꯨꯜꯂꯥꯒꯤ ꯃꯤꯍꯥꯠ ꯑꯁꯤꯗ ꯇꯥꯡ 16ꯇ ꯊꯣꯛꯈꯤꯕ ꯃꯤꯁꯤꯡ ꯔꯤꯄꯣꯔꯠ ꯑꯃ ꯇꯥꯡ 18ꯗ ꯇꯧꯔꯦ ꯍꯥꯏ꯫ ꯃꯔꯛꯁꯤꯗ ꯆꯠꯅꯩꯅꯕ ꯗꯤꯂꯦꯌꯤꯡ ꯇꯦꯛꯇꯤꯛꯁ ꯈꯔꯁꯨ ꯌꯥꯎꯔꯦ꯫ ꯃꯁꯤꯅ ꯑꯅꯗꯔ ꯃꯦꯇꯔ ꯑꯣꯏꯔꯒ ꯍꯧꯖꯤꯛꯁꯤ ꯃꯤꯁꯤ ꯁꯤꯅ ꯐꯪꯉꯕꯅꯤꯅ, ꯇꯝꯊꯤꯅ ꯍꯥꯠꯂꯕꯅꯤꯅ, ꯃꯁꯤꯗ ꯆꯦꯟꯅꯔꯤꯕ ꯃꯤꯑꯣꯏ ꯈꯔ ꯐꯥꯒꯠꯄ ꯉꯝꯃꯦ ꯄꯨꯂꯤꯁꯀꯤ ꯃꯥꯏꯀꯩꯗꯒꯤ꯫ ꯂꯣꯏꯅ ꯂꯣꯏꯅꯅ ꯍꯧꯖꯤꯛ ꯋꯥꯠꯍꯧꯔꯤꯕ ꯌꯥꯝꯅ ꯄ꯭ꯔꯥꯏꯝ ꯁꯁꯄꯦꯛ ꯑꯣꯏꯕ ꯃꯤ ꯑꯃ, ꯃꯤꯡ ꯑꯣꯏꯅ ꯄꯜꯂꯕꯗ, ꯑꯩꯈꯣꯏꯅ ꯁꯣꯔꯁ ꯑꯃꯗ ꯐꯪꯕꯗ, MD Aslam alias Ningthou, son of Abu Kalam, Thoubal Moijing, ꯁꯥꯒꯩꯅ ꯊꯧꯕꯥꯜ ꯃꯌꯨꯝ ꯍꯥꯏꯕ ꯃꯤ ꯑꯁꯤ ꯑꯊꯨꯕ ꯃꯇꯝꯗ ꯃꯁꯤ ꯄ꯭ꯔꯥꯏꯝ ꯁꯁꯄꯦꯛꯁꯦ ꯑꯩꯈꯣꯏ ꯂꯣ ꯑꯦꯟꯐꯣꯔꯁꯃꯦꯟꯠꯅ ꯐꯥꯒꯗꯧꯕꯅꯤ꯫ ꯋꯤꯗꯤꯟ 24 ꯑꯋꯥꯔꯁꯀꯤ ꯃꯅꯨꯡꯗ JACꯅ ꯄꯤꯔꯤꯕ, ꯑꯩꯈꯣꯏ JACꯒꯤ ꯃꯥꯏꯀꯩꯗꯒꯤ ꯊꯝꯃꯤꯕ ꯋꯥꯐꯝꯁꯤꯡ ꯑꯁꯦ ꯑꯊꯨꯕ ꯃꯇꯝꯗ ꯑꯦꯛꯁꯟꯗ ꯑꯣꯟꯊꯣꯛꯄꯤꯌꯨ, ꯅꯠꯇ꯭ꯔꯕꯗꯤ ꯂꯩꯕꯥꯛꯀꯤ ꯑꯆꯧꯕ ꯏꯁꯨ ꯑꯃꯠꯇ ꯅꯠꯇꯅ ꯃꯁꯤ ꯃꯌꯥꯝꯒꯤ ꯁꯦꯟꯇꯤꯃꯦꯟ ꯑꯃ ꯑꯣꯏꯕ, ꯌꯥꯝꯅ ꯏꯅꯣꯁꯦꯟ ꯑꯣꯏꯕ ꯑꯗꯨꯒꯨꯝꯕ ꯑꯃ, ꯅꯨꯄꯤ ꯑꯃꯅ ꯍꯦꯛꯇ ꯀꯧꯔꯒ ꯈꯥꯏꯅꯔꯝꯕ ꯂꯧꯅꯔꯝꯕꯒꯤ ꯃꯔꯤꯗ, ꯑꯗꯨꯁꯨ ꯀꯔꯤ ꯃꯔꯥꯜꯒꯤꯅꯣ ꯃꯔꯝꯁꯨ ꯈꯪꯗꯅ ꯆꯥꯛꯆꯥ ꯍꯩꯖꯥꯟꯅꯕꯅꯤ ꯍꯥꯏꯔꯒ ꯀꯧꯔꯒ ꯍꯥꯠꯂꯒ ꯁꯨꯃꯥꯏꯅ ꯇꯨꯔꯦꯟꯗ ꯍꯨꯟꯗꯣꯛꯑꯒ ꯃꯩꯅ ꯀꯥꯝꯕ ꯈꯣꯠꯄ ꯌꯥꯝ ꯇꯝꯊꯤꯕ ꯋꯥꯏꯜ ꯑꯣꯏꯕ ꯕꯥꯔꯕꯦꯔꯤꯌꯟ ꯁꯨꯝꯕ ꯑꯦꯛꯁꯦ ꯇꯣꯇꯦꯂꯤ MCMꯅ ꯀꯟꯗꯦꯝ ꯇꯧꯏ꯫ ꯂꯣꯏꯅ ꯃꯨꯁꯜꯃꯥꯟ ꯑꯃ ꯑꯣꯏꯕꯗ ꯁꯤ ꯏꯀꯥꯏꯅꯤꯡꯉꯥꯏ, ꯁꯤꯒꯨꯝꯕ ꯍꯔꯥꯝꯒꯤ ꯑꯣꯏꯕ ꯑꯃꯗꯤ ꯗꯣꯖꯈꯤ ꯑꯣꯏꯕ ꯄꯣꯠꯁꯦ, ꯑꯦꯖ ꯑꯦ ꯏꯁꯂꯥꯝ ꯑꯃꯗ ꯇꯧꯍꯩꯗꯕ ꯄꯣꯠ ꯀꯌꯥꯁꯦ ꯃꯁꯤ ꯇꯣꯇꯦꯂꯤ MCMꯅ ꯀꯟꯗꯦꯝ ꯇꯧꯏ꯫